ꯑꯅꯤꯁꯨꯕ ꯑꯣꯏꯅ ꯈꯦꯇ꯭ꯔꯤ ꯏꯔꯤꯜ ꯃꯄꯥꯟ ꯌꯨꯠ ꯀ꯭ꯂꯕꯀꯤ ꯖꯨꯔꯤꯁꯗꯤꯛꯁꯟ ꯑꯃꯗꯤ ꯑꯩꯒꯤ ꯄꯣꯂꯤꯡ, ꯍꯥꯏꯗꯤ ꯈꯦꯇ꯭ꯔꯤ ꯑꯋꯥꯡ ꯂꯩꯀꯥꯏꯒꯤ ꯄꯣꯂꯤꯡ ꯁ꯭ꯇꯦꯁꯟ ꯃꯅꯨꯡ ꯆꯟꯅ ꯂꯩꯕ ꯄ꯭ꯔꯤꯟꯁꯇꯟ ꯏꯟꯇꯔꯅꯦꯁꯅꯦꯜ ꯁ꯭ꯀꯨꯜꯒꯤ ꯃꯄꯥꯗ ꯏꯁꯤꯡ ꯏꯔꯤꯟ ꯇꯨꯔꯦꯟ ꯏꯃꯥꯏ ꯋꯥꯡꯈꯠꯂꯛꯄꯗꯒꯤ ꯑꯩꯈꯣꯏ ꯏꯁꯤꯡ ꯄꯥꯊꯣꯛꯈꯤꯕ ꯑꯗꯨꯒꯤ ꯐ꯭ꯂꯠꯅ ꯃꯐꯝ ꯈꯦꯇ꯭ꯔꯤꯒꯥꯎꯒꯤ ꯇꯣꯉꯥꯟ ꯇꯣꯉꯥꯟꯕ ꯖꯒꯥ ꯀꯌꯥ ꯑꯃ ꯑꯦꯐꯦꯛ ꯇꯧꯈꯤꯕ, ꯀꯣꯡꯕ ꯇꯨꯔꯦꯟꯒꯤ ꯏꯁꯤꯡ ꯏꯃꯥꯏ ꯋꯥꯡꯈꯠꯂꯛꯄꯅ ꯃꯔꯝ ꯑꯣꯏꯔꯒ ꯐ꯭ꯂꯗꯤꯡ ꯇꯧꯈꯤꯕ ꯑꯗꯨꯒꯤ ꯃꯇꯥꯡꯗ ꯑꯩ ꯉꯁꯤꯒꯤ ꯄ꯭ꯔꯦꯁ ꯀꯟꯐꯔꯦꯟꯁ ꯑꯁꯤ ꯀꯧꯖꯕꯅꯤ꯫ ꯇꯁꯦꯡꯅ ꯑꯩꯈꯣꯏ ꯍꯟꯒꯠꯅ ꯌꯦꯡꯕ ꯌꯥꯏ, ꯍꯟꯗꯛꯀꯤ ꯏꯁꯤꯡ ꯏꯆꯥꯎ ꯑꯁꯤ ꯑꯍꯨꯝꯔꯛ ꯁꯨꯕ ꯑꯩꯈꯣꯏꯒꯤ ꯏꯁꯤꯡ ꯄꯥꯊꯣꯛꯄ ꯏꯁꯤꯡ ꯏꯆꯥꯎꯅꯤ꯫ ꯍꯥꯏꯔꯤꯕ ꯏꯁꯤꯡ ꯏꯆꯥꯎꯁꯤꯒꯤ ꯃꯃꯥꯡꯗ ꯑꯩꯈꯣꯏ ꯏꯁꯤꯡ ꯏꯆꯥꯎ ꯑꯅꯤꯔꯛ ꯃꯥꯌꯣꯛꯅꯈ꯭ꯔꯦ꯫ ꯃꯁꯤꯒꯤ ꯃꯃꯥꯡꯗ ꯁꯣꯛ 2012ꯗꯒꯤꯅ ꯁꯣꯛ 2022, ꯑꯩꯍꯥꯛꯅ ꯏꯂꯦꯛꯁꯟ ꯃꯥꯏ ꯄꯥꯛꯇ꯭ꯔꯤꯉꯩ ꯃꯃꯥꯡꯒꯤ ꯇꯥꯝ ꯑꯅꯤ ꯍꯥꯏꯕ ꯇꯥꯔꯦ, ꯏꯟꯗꯤꯌꯟ ꯅꯦꯁꯅꯦꯜ ꯀꯪꯒ꯭ꯔꯦꯁ ꯑꯃꯗꯤ BJP ꯑꯅꯤꯅ ꯈꯦꯇ꯭ꯔꯤꯒꯥꯎ ꯑꯦꯁꯦꯝꯕ꯭ꯂꯤ ꯀꯣꯟꯁꯇꯤꯇꯨꯋꯦꯟꯁꯤꯗꯒꯤ ꯑꯩꯈꯣꯏ ꯃꯤꯍꯨꯠ ꯑꯣꯏꯅ ꯂꯩꯔꯤꯉꯩ ꯃꯇꯝ 10 ꯌꯔꯁ ꯑꯁꯤꯗ ꯍꯥꯏꯔꯤꯕ ꯇꯣꯞ ꯈꯣꯡꯅꯥꯡ ꯃꯈꯣꯡꯒꯤ ꯕ꯭ꯔꯤꯖ ꯑꯁꯤꯗꯒꯤ ꯍꯧꯔꯒꯅ ꯑꯩꯈꯣꯏꯒꯤ ꯅꯍꯥꯔꯨꯞ ꯊꯣꯡꯈꯣꯡ ꯑꯁꯤꯒꯤ ꯃꯔꯛ ꯑꯁꯤꯗ both eastern as well as ꯑꯩꯈꯣꯏꯒꯤ ꯋꯦꯁꯇꯔꯟ ꯔꯤꯚꯔ ꯕꯦꯡ ꯑꯁꯤꯗ ꯂꯩꯇꯨꯝ ꯑꯃꯐꯥꯎꯕ ꯊꯥꯊꯕꯤꯔꯝꯗꯦ, ꯅꯨꯡ ꯑꯃꯐꯥꯎꯕ ꯊꯥꯊꯕꯤꯔꯝꯗꯦ꯫ ꯍꯥꯏꯕꯗꯤ ꯇꯨꯔꯦꯟ ꯈꯣꯡꯕꯥꯟꯁꯤ ꯌꯥꯝꯅ ꯐꯠꯇꯅ ꯂꯩꯔꯛꯏꯁꯤ, ꯍꯥꯏꯕꯗꯤ ꯉꯁꯤ ꯉꯔꯥꯡ ꯈꯛꯇꯪꯗꯒꯤ ꯐꯠꯇꯕ ꯑꯣꯏꯔꯛꯄ ꯅꯠꯇꯦ, ꯌꯥꯝꯅ ꯄ꯭ꯔꯣꯂꯣꯡ, ꯃꯇꯝ ꯁꯥꯡꯅ ꯁꯦꯝꯖꯤꯟꯕꯤꯔꯛꯇꯕ, ꯌꯦꯡꯁꯤꯟꯕꯤꯔꯛꯇꯕ, ꯀꯔꯤꯝꯇ ꯎꯁꯟꯅꯕꯤꯔꯝꯗꯕ꯫ ꯑꯗꯨꯅ ꯁꯤ ꯑꯍꯥꯟꯕ ꯅꯝꯕꯔ 1 ꯄꯣꯏꯟ꯫ ꯑꯗꯨꯒ ꯑꯩꯍꯥꯛꯅ ꯏꯂꯦꯛꯁꯟ ꯃꯥꯏ ꯄꯥꯛꯇ꯭ꯔꯤꯉꯩ ꯃꯃꯥꯡ ꯑꯩꯅ ꯍꯣꯠꯅꯖꯔꯒ 2018ꯗ ꯅꯤꯡꯁꯤꯡꯕ ꯌꯥꯏ, ꯈꯦꯇ꯭ꯔꯤ ꯏꯔꯤꯟ ꯃꯄꯥꯟꯒꯤ, ꯑꯩꯈꯣꯏꯒꯤ ꯏꯔꯤꯟ ꯇꯨꯔꯦꯟ ꯁꯤꯒꯤ ꯃꯄꯥꯟꯒꯤ ꯑꯩꯈꯣꯏ ꯏꯁꯇꯔꯟ ꯁꯥꯏꯠ ꯑꯁꯤ ꯇꯣꯞ ꯈꯣꯡꯅꯥꯡ ꯃꯈꯣꯡꯗꯒꯤꯅ ꯅꯍꯥꯔꯨꯞ ꯐꯥꯎꯕꯁꯤ ꯕ꯭ꯂꯦꯛ ꯇꯣꯞꯄꯤꯡ ꯇꯧꯈꯤ, ꯀꯣꯏꯂꯥꯁ ꯊꯥꯈꯤ꯫ ꯑꯗꯨꯒꯤ ꯃꯇꯨꯡꯗ ꯑꯩꯅ ꯍꯦꯛ ꯏꯂꯦꯛꯁꯟ ꯃꯥꯏ ꯄꯥꯛꯑ ꯃꯇꯨꯡ 2022ꯗ ꯏꯍꯥꯟ ꯍꯥꯟꯕ ꯑꯣꯏꯅ ꯈꯦꯇ꯭ꯔꯤꯒꯥꯎꯒꯤ ꯑꯩꯈꯣꯏꯒꯤ ꯇꯣꯞ ꯈꯣꯡꯅꯥꯡ ꯃꯈꯣꯡꯇ ꯅꯠꯇꯅ ꯑꯩꯈꯣꯏꯒꯤ, ꯑꯩꯈꯣꯏ ꯀꯩ ꯍꯥꯏꯇꯥꯔꯦ, ꯇꯦꯟꯁꯤꯠ ꯔꯣꯗꯀꯤ ꯑꯩꯈꯣꯏꯒꯤ ꯂꯝꯕꯤ ꯆꯠꯂꯤꯕ ꯑꯁꯤꯗꯒꯤ ꯍꯧꯔꯒꯅ ꯑꯩꯈꯣꯏꯒꯤ ꯅꯍꯥꯔꯨꯞ ꯊꯣꯡꯈꯣꯡ ꯑꯁꯤꯒꯤ ꯏꯁꯇꯔꯟ ꯑꯃꯗꯤ ꯋꯦꯁꯇꯔꯟ ꯁꯥꯏꯠ ꯑꯁꯤ ꯂꯩꯕꯥꯛ ꯐꯖꯅ ꯊꯥꯈꯤ꯫ ꯍꯥꯏꯕꯗꯤ ꯑꯩꯈꯣꯏ ꯋꯦꯁꯇꯔꯟ ꯁꯥꯏꯠꯁꯦ ꯂꯩꯕꯥꯛ ꯐꯖꯅ ꯊꯥꯈꯤ, ꯌꯥꯝ ꯃꯔꯝ ꯆꯥꯅ ꯅꯤꯌꯝ ꯆꯨꯝꯅ ꯂꯩꯕꯥꯛ ꯊꯥꯈꯤ, ꯂꯩꯕꯥꯛ ꯊꯣꯟꯈꯤ꯫ ꯑꯗꯨꯒꯤ ꯃꯇꯨꯡꯗ ꯂꯥꯏꯕꯛ ꯊꯤꯕꯗꯒꯤ ꯈꯪꯍꯧꯗꯅ ꯑꯩꯈꯣꯏ 2024ꯗ ꯑꯍꯥꯟꯕ ꯏꯆꯥꯎ ꯑꯩꯈꯣꯏ ꯑꯔꯥꯎꯟ 600 ꯐꯤꯠ, ꯑꯔꯥꯎꯟ 600 ꯐꯤꯠꯃꯨꯛꯀꯤ ꯄꯥꯛ ꯆꯥꯎꯕ ꯖꯒꯥꯁꯤ ꯑꯣꯚꯔꯐ꯭ꯂꯣ ꯇꯧꯏ꯫ ꯑꯣꯚꯔꯐ꯭ꯂꯣ ꯇꯧꯈ꯭ꯔꯕ ꯃꯇꯨꯡꯗ 24ꯗ ꯑꯃꯨꯛꯀ ꯍꯜꯂꯒ ꯂꯩꯕꯥꯛ ꯊꯥꯏ꯫ ꯂꯩꯕꯥꯛ ꯊꯥꯕ ꯑꯗꯨꯈꯛꯅ ꯑꯩꯈꯣꯏ ꯁꯣꯂꯨꯁꯟ ꯑꯣꯏꯕ꯭ꯔꯥ ꯍꯥꯏꯔꯒꯗꯤ ꯑꯣꯏꯗꯦ꯫ ꯃꯔꯝꯗꯤ ꯍꯟꯗꯛꯀꯤ ꯏꯁꯤꯡ ꯏꯆꯥꯎꯁꯦ ꯈꯪꯍꯧꯗꯅ ꯅꯣꯡ ꯌꯥꯝꯅ ꯀꯥ ꯍꯦꯟꯅ ꯅꯣꯡ ꯇꯥꯁꯜꯂꯛꯈꯤꯕ, ꯂꯣꯏꯅ ꯂꯣꯏꯅꯅ ꯗꯥꯝꯒꯤ ꯃꯈꯨꯝ ꯍꯥꯡꯗꯣꯔꯛꯈꯤꯕ, ꯑꯗꯨꯅ ꯃꯔꯝ ꯑꯣꯏꯔꯒ ꯏꯁꯤꯡꯒꯤ ꯚꯣꯂꯨꯝꯗꯨ ꯊꯥꯖꯗꯕ ꯃꯑꯣꯡꯗ ꯈꯪꯍꯦꯟ ꯍꯦꯟꯒꯠꯂꯛꯈꯤꯕ꯫ ꯑꯗꯨꯅ ꯃꯔꯝ ꯑꯣꯏꯔꯒ incessant rain as well as ꯗꯥꯝꯒꯤ ꯃꯈꯨꯝ ꯍꯥꯡꯗꯣꯔꯛꯄꯅ ꯃꯔꯝ ꯑꯣꯏꯔꯒ ꯏꯔꯤꯟ ꯇꯨꯔꯦꯟꯒꯤ ꯏꯃꯥꯏꯁꯦ just in a matter of few hoursꯇ ꯈꯪꯋꯥꯡ ꯋꯥꯡꯈꯠꯂꯒ ꯗꯦꯟꯖꯔ ꯂꯦꯚꯦꯜꯒꯤ ꯃꯊꯛꯇ ꯂꯥꯜꯂꯒ ꯂꯥꯛꯈꯤ꯫ ꯑꯗꯨꯅ ꯃꯔꯝ ꯑꯣꯏꯔꯒ ꯑꯩꯈꯣꯏꯒꯤ ꯍꯥꯟꯅ ꯑꯅꯤꯔꯛ ꯄꯥꯊꯣꯛꯈ꯭ꯔꯕ ꯖꯒꯥ ꯑꯁꯤꯗ ꯑꯃꯨꯛꯀ ꯍꯟꯅ ꯑꯍꯨꯝꯔꯛ ꯁꯨꯕ ꯑꯣꯏꯅ ꯄꯥꯊꯣꯛꯄꯅꯤ꯫ ꯇꯧꯕꯇꯕꯨ ꯍꯥꯏꯔꯤꯕꯁꯤꯒꯤ ꯃꯃꯥꯡꯗ ꯅꯤꯡꯁꯤꯡꯕ ꯌꯥꯏ, ꯖꯨꯟꯒꯤ ꯇꯥꯔꯤꯛ 23ꯗ ꯑꯣꯅꯔꯦꯕꯜ ꯒꯕꯔꯅꯔꯗ ꯑꯩꯍꯥꯛ ꯏꯁꯥꯅ ꯆꯤꯊꯤ ꯑꯃ ꯏꯔꯒ Water Resources Department, Chief Secretary, PCF ꯂꯣꯏꯅꯃꯛ ꯑꯩꯈꯣꯏꯒꯤ ꯃꯥꯔꯛ ꯇꯧꯔꯒ ꯍꯥꯏꯔꯤꯕ ꯃꯐꯝ ꯑꯁꯤ ꯄꯥꯔꯃꯅꯦꯟ ꯁꯣꯂꯨꯁꯟ ꯁꯦꯝꯖꯤꯟꯕꯤꯌꯨ, ꯅꯠꯇꯕ ꯇꯥꯔꯒꯗꯤ ꯑꯃꯨꯛꯀ ꯍꯟꯅ ꯏꯁꯤꯡꯒꯤ ꯏꯃꯥꯏꯁꯤ ꯆꯥꯎꯈꯠꯂꯛꯄ ꯇꯥꯔꯒꯗꯤ ꯌꯥꯝꯅ ꯐꯤꯕꯝ ꯁꯣꯛꯅ ꯑꯩꯈꯣꯏ ꯑꯋꯥꯕ ꯃꯥꯌꯣꯛꯅꯔꯒꯅꯤ, ꯄ꯭ꯔꯖꯥ ꯃꯈꯩꯒꯤ ꯂꯥꯏꯐ ꯑꯦꯟ ꯄ꯭ꯔꯣꯄꯔꯇꯤ ꯀꯌꯥ ꯑꯃ ꯑꯃꯥꯡ ꯑꯇꯥ ꯊꯣꯛꯍꯟꯒꯅꯤ ꯍꯥꯏꯕꯁꯤ ꯑꯩꯍꯥꯛ ꯆꯦ ꯏꯔꯒ ꯖꯨꯟꯒꯤ ꯇꯥꯔꯤꯛ 23ꯗ ꯒꯕꯔꯅꯔꯗ ꯑꯦꯄ꯭ꯔꯥꯏꯁ ꯇꯧꯕꯅꯤ꯫ ꯑꯗꯨꯒꯤ ꯃꯇꯨꯡꯗ ꯑꯩꯈꯣꯏꯒꯤ ꯀꯟꯁꯔꯟ ꯗꯤꯄꯥꯔꯠꯃꯦꯟꯒꯤ ꯅꯦꯒ꯭ꯂꯤꯖꯦꯟꯁꯅ ꯃꯔꯝ ꯑꯣꯏꯔꯒ ꯍꯥꯏꯔꯤꯕ ꯍꯟꯗꯛꯀꯤ ꯁꯦꯞꯇꯦꯝꯕꯔꯒꯤ ꯇꯥꯔꯤꯛ 14ꯗ ꯑꯍꯨꯝꯔꯛ ꯁꯨꯕ ꯑꯣꯏꯅ ꯏꯁꯤꯡ ꯑꯩꯈꯣꯏꯒꯤ ꯏꯃꯥꯏ ꯄꯥꯊꯣꯛꯑꯒ ꯐ꯭ꯂꯗꯤꯡ ꯇꯧꯈꯤꯕꯁꯦ, ꯃꯁꯤꯒꯤꯁꯤ ꯑꯩꯈꯣꯏ ꯇꯧꯗ꯭ꯔꯤꯉꯩꯗ ꯌꯥꯝꯅ ꯀꯟꯅ ꯅꯨꯃꯤꯠ ꯑꯩꯈꯣꯏ ꯑꯔꯩꯕ ꯃꯁꯤꯅꯔꯤꯁ, ꯂꯤꯃꯤꯇꯦꯠ ꯔꯤꯁꯣꯔꯁ, ꯍꯥꯏꯗꯤ ꯃꯁꯤꯅꯔꯤꯁ ꯃꯈꯩ ꯄꯨꯊꯣꯛꯑꯒ ꯌꯥꯝꯅ ꯀꯟꯅ ꯍꯣꯠꯅꯩ꯫ ꯂꯥꯏꯕꯛ ꯊꯤꯕꯗꯤ ꯑꯩꯍꯥꯛ ꯈꯛꯅ ꯍꯥꯏꯕꯗꯤ ꯍꯣꯠꯅꯕꯗꯨꯅ ꯑꯣꯏꯊꯣꯛꯄ ꯉꯝꯈꯤꯕ꯭ꯔꯥ ꯍꯥꯏꯗꯤ ꯉꯝꯈꯤꯗꯦ꯫ ꯗꯤꯄꯥꯔꯠꯃꯦꯟꯒꯤ ꯑꯆꯧꯕ logistic as well as technical support ꯑꯃ ꯗꯔꯀꯥꯔ ꯂꯩꯕꯗꯣ ꯄꯤꯕꯤꯔꯛꯈꯤꯗꯦ, ꯇꯧꯕꯤꯔꯛꯈꯤꯗꯦ꯫ ꯑꯗꯨꯅ ꯃꯔꯝ ꯑꯣꯏꯔꯒ ꯗꯤꯄꯥꯔꯠꯃꯦꯟꯁꯤꯅ ꯃꯇꯝ ꯁꯥꯡꯅ ꯑꯩꯈꯣꯏꯒꯤ ꯅꯦꯒ꯭ꯂꯦꯛ ꯇꯧꯔꯒ ꯂꯥꯛꯄ꯫ ꯑꯩꯅ ꯍꯦꯛ ꯃꯥꯏ ꯄꯥꯛꯑꯕ ꯃꯇꯨꯡ 2022ꯗ ꯅꯤꯡꯁꯤꯡꯕ ꯌꯥꯏ, ꯃꯇꯝꯗꯨꯗ ꯂꯩꯔꯝꯕ ꯒꯚꯔꯟꯃꯦꯟꯗꯨꯒꯤ ꯃꯈꯥꯗ Water Resources Minister, Cabinet Minister ꯃꯁꯥꯁꯦ ꯄꯨꯊꯔꯛꯑꯒ ꯑꯩꯒ ꯇꯣꯞ ꯈꯣꯡꯅꯥꯡ ꯃꯈꯣꯡꯇ ꯅꯠꯇꯅ ꯑꯩꯈꯣꯏꯒꯤ ꯈꯦꯇ꯭ꯔꯤꯒꯥꯎ ꯑꯦꯁꯦꯝꯕ꯭ꯂꯤ ꯀꯣꯟꯁꯇꯤꯇꯨꯋꯦꯟꯁꯤ ꯐꯥꯎꯔꯒ ꯆꯠꯂꯤꯕ ꯏꯔꯤꯟ ꯇꯨꯔꯦꯟ ꯑꯃꯗꯤ ꯀꯣꯡꯕ ꯇꯨꯔꯦꯟ ꯑꯅꯤꯁꯤꯒꯤ ꯅꯥꯛ ꯌꯦꯠꯇ ꯃꯐꯝ ꯆꯥꯗꯅ ꯌꯥꯝꯅ ꯐꯤꯕꯝ ꯁꯣꯛꯅ ꯂꯩꯔꯝꯕ ꯇꯣꯔꯕꯥꯟꯒꯤ ꯐꯤꯕꯝꯁꯤꯡꯁꯤ ꯂꯣꯏꯅ ꯌꯦꯡꯈ꯭ꯔꯕꯅꯤ꯫ Chief Engineer, Additional Chief Engineer, SE, EE, AE, SOꯅꯆꯤꯡꯕ ꯃꯈꯩꯁꯦ ꯂꯥꯛꯑꯒ ꯁꯔꯚꯦ ꯑꯍꯨꯝꯔꯛ ꯍꯟꯅ ꯇꯧꯈ꯭ꯔꯕꯅꯤ꯫ ꯍꯥꯏꯕꯗꯤ ꯑꯩꯒꯤ ꯃꯥꯏꯀꯩꯗꯒꯤ ꯀꯔꯤꯒꯨꯝꯕ ꯃꯈꯜ ꯑꯃꯠꯇꯒꯤ ꯂꯥꯞꯁ ꯊꯝꯈꯤꯗꯦ꯫ ꯃꯇꯝ ꯆꯥꯅ ꯆꯥꯅ ꯑꯦꯄ꯭ꯔꯥꯏꯁ ꯇꯧꯏ, ꯆꯤꯊꯤ ꯏ, ꯆꯠꯂꯒ ꯎꯅꯩ, ꯋꯥꯔꯤ ꯁꯥꯟꯅꯩ꯫ ꯍꯥꯏꯔꯤꯕ ꯃꯐꯝꯁꯤꯒꯤ ꯇꯦꯝꯄꯔꯔꯤ ꯑꯦꯔꯦꯟꯖꯃꯦꯟ ꯁꯤꯈꯛꯅ ꯌꯥꯔꯣꯏ, ꯄꯥꯔꯃꯥꯅꯦꯟ ꯁꯣꯂꯨꯁꯟ ꯇꯧꯕꯤꯌꯨ꯫ ꯄꯥꯔꯃꯥꯅꯦꯟ ꯁꯣꯂꯨꯁꯟꯁꯦ ꯕꯣꯔ ꯄꯥꯏꯜ ꯀꯝ ꯔꯤꯇꯦꯅꯤꯡ ꯅꯠꯇꯅ ꯑꯣꯞꯁꯟ ꯑꯃꯐꯥꯎꯕ ꯂꯩꯇꯦ꯫ ꯑꯗꯨ ꯅꯠꯇꯅ ꯂꯩꯔꯣꯏ ꯍꯥꯏꯗꯨꯅ ꯑꯩꯍꯥꯛ ꯍꯟꯖꯤꯟ ꯍꯟꯖꯤꯟ ꯍꯥꯏꯔꯒ ꯂꯥꯛꯄꯅꯤ꯫ ꯂꯥꯏꯕꯛ ꯊꯤꯕꯗꯤ ꯑꯩꯈꯣꯏꯒꯤ ꯅꯦꯒꯦꯇꯤꯞ ꯑꯩꯈꯣꯏꯒꯤ ꯄ꯭ꯔꯣꯄꯥꯒꯦꯟꯗꯥ ꯁꯟꯗꯣꯛꯄꯁꯤꯡꯅ ꯃꯃꯥꯡꯗ INC ꯑꯃꯗꯤ BJPꯒꯤ MLA ꯑꯣꯏꯔꯝꯕ ꯃꯤꯑꯣꯏꯁꯤꯡ ꯑꯃꯗꯤ ꯃꯣꯏꯒꯤ ꯁꯤꯝꯄꯊꯥꯏꯖꯔꯁꯤꯡꯅ ꯂꯥꯏꯕꯛ ꯊꯤꯕꯗꯤ ꯑꯩꯈꯣꯏ ꯀꯔꯤ ꯃꯈꯣꯏꯅ ꯌꯥꯝꯅ ꯐꯅ ꯊꯝꯃꯝꯃꯒ ꯑꯩꯍꯥꯛꯅ ꯃꯥꯏ ꯄꯥꯛꯑꯕ ꯃꯇꯨꯡꯗ ꯑꯩꯈꯣꯏꯒꯤ ꯐꯤꯕꯝ ꯍꯦꯛꯇ ꯑꯩꯅ ꯊꯨꯒꯥꯏꯕꯒꯤ ꯃꯑꯣꯡꯗ ꯑꯣꯏꯅ ꯄ꯭ꯔꯣꯄꯥꯒꯦꯟꯗꯥ ꯁꯟꯗꯣꯛꯑꯦ꯫ ꯂꯥꯏꯕꯛ ꯌꯥꯝ ꯊꯤꯕꯅꯦ꯫ ꯃꯈꯣꯏꯒꯤ ꯃꯇꯝꯗꯨꯗ ꯂꯩꯕꯥꯛ ꯑꯣꯔ ꯅꯨꯡ ꯃꯇꯨꯝ ꯑꯃ ꯐꯥꯎꯕ ꯊꯥꯊꯕꯤꯔꯝꯗꯦ꯫ ꯑꯗꯨꯅ ꯃꯔꯝ ꯑꯣꯏꯔꯒ ꯄ꯭ꯔꯣꯂꯣꯡ ꯅꯦꯒ꯭ꯂꯦꯛ ꯇꯧꯔꯒ ꯂꯥꯛꯄ, ꯅꯦꯒ꯭ꯂꯤꯖꯦꯟꯁ, ꯄ꯭ꯔꯣꯂꯣꯡ ꯅꯦꯒ꯭ꯂꯦꯛ ꯇꯧꯔꯒ ꯂꯥꯛꯄꯒꯤ ꯑꯩꯈꯣꯏꯒꯤ ꯀꯩ ꯍꯥꯏꯇꯥꯔꯦ, ꯀ꯭ꯌꯨꯃꯨꯂꯦꯇꯤꯞ ꯏꯐꯦꯛ ꯑꯗꯨꯅꯤ ꯉꯁꯤ ꯍꯟꯗꯛ ꯑꯩꯈꯣꯏꯅ ꯍꯟꯖꯤꯟ ꯍꯟꯖꯤꯟ ꯍꯧꯈꯤꯕ 2025 ꯆꯠꯂꯤꯕ ꯆꯍꯤꯁꯤꯗ ꯑꯩꯈꯣꯏ ꯑꯅꯤꯔꯛ ꯍꯟꯖꯤꯟ ꯍꯟꯖꯤꯟ ꯏꯁꯤꯡ ꯏꯃꯥꯏ ꯄꯥꯊꯣꯛꯏꯕꯅꯤ꯫ ꯑꯗꯨꯅ ꯃꯔꯝ ꯑꯣꯏꯔꯒ ꯑꯁꯤꯇ ꯅꯠꯇꯅ ꯀꯣꯡꯕ ꯇꯨꯔꯦꯟꯒꯤ ꯃꯄꯥꯟꯁꯦ ꯌꯥꯝꯅ ꯐꯤꯕꯝ ꯆꯥꯗ ꯆꯥꯗꯕ ꯖꯒꯥ ꯃꯈꯩꯁꯦ ꯁꯔꯚꯦ ꯇꯧꯈ꯭ꯔꯕꯅꯤ꯫ ꯍꯣꯏ, ꯃꯐꯝ ꯈꯔꯗꯤ bore pile cum retaining wall ꯇꯧꯔꯒ ꯁꯦꯝꯖꯤꯟ ꯁꯥꯖꯤꯟꯕꯒꯤ ꯊꯕꯛꯁꯨ ꯆꯠꯊꯔꯤ ꯑꯃꯗꯤ ꯇꯧꯕ ꯂꯣꯏꯈꯤꯕꯁꯨ ꯌꯥꯎꯔꯦ꯫ ꯑꯗꯨꯒ ꯑꯃ ꯑꯩꯈꯣꯏꯒꯤ ꯅꯍꯥꯔꯨꯞ ꯃꯌꯥꯏ ꯂꯩꯀꯥꯏꯒꯤꯗ ꯍꯧꯖꯤꯛ ꯍꯧꯖꯤꯛ bore pile cum retaining wall ꯇꯧꯕ ꯖꯒꯥꯁꯨ ꯌꯥꯎꯔꯤ, ꯌꯥꯎꯗꯕ ꯅꯠꯇꯦ꯫ ꯇꯧꯕꯇꯕꯨ ꯈ꯭ꯋꯥꯏꯗꯒꯤ ꯗꯦꯟꯖꯔ ꯑꯣꯏꯔꯤꯕꯁꯦ ꯇꯣꯞ ꯈꯣꯡꯅꯥꯡ ꯃꯈꯣꯡꯗꯒꯤꯅ ꯍꯥꯏꯔꯤꯕ ꯍꯟꯗꯛ ꯑꯍꯨꯝꯔꯛ ꯏꯁꯤꯡ ꯄꯥꯊꯣꯛꯏꯕ ꯃꯐꯝ ꯑꯔꯥꯎꯟ ꯁꯤꯗꯒꯤ ꯄꯥꯕ ꯇꯥꯔꯒꯗꯤ ꯑꯩꯈꯣꯏ ꯃꯤꯇꯔꯗ ꯍꯥꯏꯔꯒꯗꯤ ꯃꯤꯇꯔ 600 ꯈꯔ, ꯃꯤꯇꯔ 600 ꯈꯔꯒꯤ ꯆꯥꯡꯁꯤ ꯌꯥꯝꯅ ꯐꯤꯕꯝ ꯆꯥꯗꯕ ꯐꯤꯕꯝꯗ ꯂꯩꯕ ꯑꯗꯨꯝꯂꯕ ꯏꯔꯤꯜ ꯇꯨꯔꯦꯟꯒꯤ ꯋꯦꯁꯇꯔꯟ ꯁꯥꯏꯠꯇ ꯈ꯭ꯋꯥꯏꯗꯒꯤ, ꯃꯔꯝꯗꯤ ꯃꯁꯤ ꯁꯦꯝꯖꯤꯟꯗ꯭ꯔꯤ ꯐꯥꯎꯕ, ꯄꯥꯔꯃꯥꯅꯦꯟ ꯁꯣꯂꯨꯁꯟ ꯇꯧꯗ꯭ꯔꯤ ꯐꯥꯎꯕꯗꯤ ꯈꯦꯇ꯭ꯔꯤꯒꯥꯎ ꯈꯛꯇ ꯅꯠꯇꯅ ꯈꯦꯇ꯭ꯔꯤꯒꯥꯎꯒ ꯌꯨꯝꯊꯪꯅꯔꯤꯕ ꯑꯇꯣꯞꯄ ꯑꯦꯁꯦꯝꯕ꯭ꯂꯤ ꯀꯣꯟꯁꯇꯤꯇꯨꯋꯦꯟꯁꯤ ꯑꯍꯨꯝ ꯃꯔꯤ ꯂꯣꯏꯅꯃꯛ ꯏꯁꯤꯡ ꯊꯨꯝꯒꯅꯤ꯫ ꯃꯁꯤ ꯌꯥꯝꯅ ꯑꯩꯈꯣꯏꯒꯤ ꯀꯩꯅꯤ, ꯂꯣꯖꯤꯀꯦꯜ ꯔꯤꯖꯅꯤꯡ ꯀꯟꯀ꯭ꯂꯨꯖꯟ꯫ ꯑꯗꯨꯅ ꯑꯩꯅ ꯍꯥꯏꯖꯅꯤꯡꯕꯗꯤ ꯑꯩꯈꯣꯏꯒꯤ ꯇꯨꯔꯦꯟ ꯈꯣꯡꯅꯨꯡꯁꯤ ꯁꯦꯡꯗꯣꯛꯄ ꯑꯃꯁꯨ ꯗꯔꯀꯥꯔ ꯂꯩ꯫ ꯃꯇꯝ ꯆꯥꯅ ꯇꯦꯛꯅꯤꯀꯦꯜ ꯑꯦꯛꯁꯄꯥꯔꯠ ꯃꯈꯩ, ꯇꯦꯛꯅꯤꯀꯦꯜ ꯁꯄꯣꯔꯠ, ꯂꯣꯖꯤꯁꯇꯤꯛ ꯁꯄꯣꯔꯠ ꯇꯧꯔꯒ ꯇꯨꯔꯦꯟ ꯈꯣꯡꯅꯨꯡ ꯁꯦꯡꯗꯣꯛꯄ, ꯂꯣꯏꯅꯅ ꯑꯩꯈꯣꯏ ꯗꯔꯀꯥꯔ ꯂꯩꯕ ꯖꯒꯥ ꯃꯈꯩꯗ ꯄꯥꯏꯂꯤꯡ ꯑꯃꯗꯤ ꯔꯤꯇꯦꯅꯤꯡ ꯋꯥꯜꯁꯤ ꯁ꯭ꯄꯦꯁꯦꯜ ꯄꯦꯀꯦꯖ ꯚꯥꯔꯠ ꯁꯔꯀꯥꯔꯗꯒꯤ ꯁ꯭ꯇꯦꯠ ꯒꯚꯔꯟꯃꯦꯟꯠꯁꯦ ꯍꯧꯖꯤꯛ PRꯗ ꯂꯩꯕꯅꯤ, ꯑꯥꯔꯇꯤꯀꯜ 356(1) ꯑꯦꯅꯤꯃꯦꯇꯦꯗ ꯁꯁꯄꯦꯟꯁꯟꯗ ꯂꯩꯕꯅꯤ꯫ ꯒꯚꯔꯅꯔ ꯏꯟ ꯀꯥꯎꯟꯁꯤꯜꯒꯤ ꯂꯩꯉꯥꯛ ꯑꯁꯤꯅ ꯁꯨꯡꯁꯣꯏ ꯁꯣꯏꯗꯅ ꯑꯍꯦꯟꯕ ꯐꯟ ꯗ꯭ꯔꯥꯏꯚ ꯇꯧꯔꯒ ꯁꯦꯝꯖꯤꯟꯍꯧꯗꯕ ꯇꯥꯔꯒꯗꯤ ꯑꯃꯨꯛꯀ ꯍꯟꯅ ꯍꯥꯏꯔꯤꯕ ꯍꯟꯗꯛ ꯃꯥꯌꯣꯛꯅꯔꯤꯕ ꯐ꯭ꯂꯗ ꯑꯁꯤꯗꯒꯤ ꯍꯦꯟꯅ ꯁꯥꯊꯤꯕ ꯃꯑꯣꯡꯗ ꯃꯥꯌꯣꯛꯅꯔꯣꯏ ꯍꯥꯏꯅꯤꯡꯉꯥꯏ ꯂꯩꯇꯦ꯫ ꯑꯗꯩ ꯋꯥꯐꯝ ꯑꯃꯈꯛꯅ ꯑꯩꯅ ꯊꯝꯖꯅꯤꯡꯕꯗꯤ, ꯑꯩꯍꯥꯛꯅ MLA ꯑꯣꯏꯔꯛꯑꯕ ꯃꯇꯨꯡꯗꯒꯤ ꯉꯁꯤ ꯐꯥꯎꯕꯗ ꯗꯤꯕꯂꯞꯃꯦꯟ ꯐ꯭ꯔꯟꯇ ꯋꯤꯠ ꯍꯨꯁꯣꯑꯦꯚꯔ, ꯑꯦꯅꯤꯕꯗꯤꯒ ꯆꯦꯂꯦꯟꯖ ꯇꯧꯕꯗ, ꯆꯦꯂꯦꯟꯖ ꯃꯤꯟꯁ ꯃꯥꯒ ꯑꯩ ꯁꯤꯡꯅꯁꯦ ꯍꯥꯏꯕ ꯅꯠꯇꯕ, ꯍꯥꯏꯕꯗꯤ ꯋꯤꯠ ꯄ꯭ꯔꯃꯥꯟ ꯇꯧꯈꯤꯕ ꯊꯕꯛꯇꯣ, ꯗꯤꯕꯂꯞꯃꯦꯟ ꯐ꯭ꯔꯟꯗ ꯑꯩꯅ ꯇꯧꯈꯤꯕ 90% ꯈꯦꯇ꯭ꯔꯤꯒꯥꯎꯒꯤ ꯂꯝꯕꯤ ꯃꯈꯩꯁꯦ ꯑꯩꯈꯣꯏꯒꯤ ꯑꯔꯕꯥꯟ, ꯑꯩꯈꯣꯏꯒꯤ ꯀꯪꯀ꯭ꯔꯤꯠ ꯔꯤꯖꯤꯠ ꯄꯦꯕꯃꯦꯟꯒꯤ ꯄ꯭ꯔꯣꯖꯦꯛꯇ ꯌꯥꯎꯔꯒ ꯂꯩꯕ, ꯊꯕꯛ ꯇꯧꯕ ꯍꯧꯔꯛꯑꯒ ꯊꯕꯛ ꯇꯧꯒꯗꯧꯕ, ꯍꯧꯖꯤꯛ ꯑꯊꯨꯕꯗ ꯊꯕꯛ ꯇꯧꯕ ꯍꯧꯔꯛꯀꯗꯧꯕ ꯃꯌꯥꯝ ꯑꯃꯁꯨ ꯂꯩ꯫ ꯍꯥꯏꯔꯤꯕꯁꯤꯡ ꯑꯗꯒꯤ ꯑꯗꯨꯒꯤ ꯃꯃꯥꯡꯗ ꯕ꯭ꯂꯦꯛ ꯇꯣꯞꯄꯤꯡ ꯇꯧꯈꯤꯕꯁꯤ ꯈꯦꯇ꯭ꯔꯤꯒꯥꯎꯒꯤ ꯏꯇꯤꯍꯥꯁꯇ ꯕ꯭ꯂꯦꯛ ꯇꯣꯞꯄꯤꯡ ꯁꯨꯡꯇꯧ ꯇꯧꯔꯝꯗꯕ ꯈꯨꯟ ꯀꯥꯂꯤꯀꯥꯒꯤ ꯂꯝꯕꯦꯟ, ꯑꯩꯍꯥꯛꯅ ꯍꯦꯛ MLA ꯑꯣꯏꯕꯒ ꯈ꯭ꯋꯥꯏꯗꯒꯤ ꯍꯥꯟꯅ ꯕ꯭ꯂꯦꯛ ꯇꯣꯞꯄꯤꯡ ꯇꯧꯈꯤꯕ ꯖꯒꯥꯅꯤ꯫ ꯑꯗꯨꯇ ꯅꯠꯇꯅ ꯃꯦꯖꯔ ꯔꯣꯗꯁ ꯃꯈꯩ ꯑꯌꯥꯝꯕꯅ 90% ꯕ꯭ꯂꯦꯛ ꯇꯣꯞꯄꯤꯡ ꯇꯧꯈꯤꯕꯅꯤ꯫ ꯑꯗꯨꯇ ꯅꯠꯇꯅ ꯐꯤꯜꯗ, ꯀ꯭ꯂꯕꯀꯤ ꯕꯤꯜꯗꯤꯡꯗ, ꯗ꯭ꯔꯦꯅꯦꯖꯇ, ꯏꯟꯐ꯭ꯔꯥꯁ꯭ꯇ꯭ꯔꯛꯆꯔꯒꯤ ꯑꯣꯏꯕ ꯑꯗꯨꯒꯨꯝꯕ ꯀꯩꯗ ꯗꯤꯕꯂꯞꯃꯦꯟꯒꯤ ꯐ꯭ꯔꯟꯇ ꯂꯥꯛꯄ ꯀꯥꯟꯗ with anybody, I am ready to challenge. 90% ꯌꯥꯎꯔꯒ ꯂꯩꯔꯕ ꯑꯃꯗꯤ ꯍꯥꯞꯈ꯭ꯔꯕ ꯑꯃꯗꯤ ꯇꯧꯁꯨ ꯇꯧꯔꯤꯕ꯫ ꯑꯗꯨꯒ ꯑꯩꯈꯣꯏꯒꯤ ꯀꯩ ꯍꯥꯏꯇꯥꯔꯦ, ꯅꯤꯡꯍꯟꯅꯕ ꯄꯣꯛꯅꯅꯕ ꯍꯥꯏꯅ ꯉꯥꯏꯍꯥꯛ ꯂꯩꯇꯦ ꯑꯩꯈꯣꯏꯒꯤ ꯁꯣꯁꯤꯌꯦꯜ ꯃꯤꯗꯤꯌꯥꯗ ꯅꯠꯇ꯭ꯔꯒꯅ ꯇꯣꯉꯥꯟ ꯇꯣꯉꯥꯟꯕ ꯄ꯭ꯂꯦꯠꯐꯣꯝꯗ ꯍꯤꯔꯣ ꯁꯥꯔꯒ ꯑꯩꯈꯣꯏꯒꯤ ꯄ꯭ꯔꯣꯄꯥꯒꯟꯗꯥ, ꯅꯦꯒꯦꯇꯤꯞ ꯄ꯭ꯔꯣꯄꯥꯒꯟꯗꯥ ꯇꯧꯕꯒꯤ ꯃꯍꯨꯠꯇ ꯑꯩꯅ ꯍꯥꯏꯖꯅꯤꯡꯕꯗꯤ, ꯅꯈꯣꯏꯁꯨ ꯈꯦꯇ꯭ꯔꯤꯒꯥꯎꯒꯤ ꯁꯣꯁꯤꯌꯦꯜ ꯋꯥꯔꯀꯔ ꯑꯣꯏꯅ ꯊꯣꯛꯂꯛꯄꯅꯤꯅ ꯂꯩꯕꯥꯛꯁꯤ ꯆꯥꯎꯈꯠꯅꯅꯕ, ꯐꯖꯅꯕ ꯁꯦꯝꯖꯤꯟꯁꯦ ꯍꯥꯏꯕ ꯇꯥꯔꯒꯗꯤ ꯅꯈꯣꯏꯒꯤ ꯀꯟꯇ꯭ꯔꯤꯕ꯭ꯌꯨꯁꯟꯗꯨꯁꯨ ꯎꯠꯂꯣ꯫ ꯄꯣꯖꯤꯇꯤꯞ ꯀ꯭ꯔꯤꯇꯤꯁꯤꯖꯝ, ꯅꯦꯒꯦꯇꯤꯞ ꯀ꯭ꯔꯤꯇꯤꯁꯤꯖꯝ ꯅꯠꯇꯕ, ꯗꯤꯁꯇ꯭ꯔꯛꯇꯤꯞ ꯀ꯭ꯔꯤꯇꯤꯁꯤꯖꯝ ꯅꯠꯇꯕ꯫ ꯑꯗꯨꯒ ꯍꯌꯦꯡ ꯑꯩꯈꯣꯏꯒꯤ ꯃꯃꯥꯡꯗ ꯃꯌꯥꯝꯅ ꯎꯕꯤꯔꯝꯃꯅꯤ, ꯈꯦꯇ꯭ꯔꯤꯒꯥꯎ ꯑꯦꯁꯦꯝꯕ꯭ꯂꯤ ꯀꯣꯟꯁꯇꯤꯇ꯭ꯋꯦꯟꯁꯤꯒꯤ ꯂꯥꯏꯕꯛ ꯊꯤꯕꯁꯤ ꯑꯦꯛꯁ MLA ꯃꯈꯩꯒꯤ ꯈ꯭ꯋꯥꯏꯗꯒꯤ ꯁꯥꯊꯤꯕ, ꯑꯗꯒꯤ ꯁꯣ ꯀꯣꯜ ꯁꯣꯁꯤꯌꯦꯜ ꯋꯥꯔꯀꯔꯅꯤ ꯍꯥꯏꯔꯤꯕꯁꯤꯡꯁꯤꯒꯤ ꯈ꯭ꯋꯥꯏ ꯁꯥꯊꯤꯕꯁꯤ ꯐꯤꯌꯔ ꯄ꯭ꯔꯥꯏꯁ ꯑꯣꯐ ꯑꯦꯖꯦꯟ ꯇꯥꯟꯅꯕ ꯀꯥꯟꯗꯗꯤ ꯃꯈꯣꯏꯁꯦ ꯐ꯭ꯔꯟꯠ ꯂꯥꯏꯟꯗ ꯍꯦꯛꯇ ꯊꯣꯛꯂꯛꯑꯒ, ꯃꯥꯡꯖꯤꯟ ꯊꯥꯅ ꯊꯣꯛꯂꯛꯑꯒ, ꯑꯗꯒꯤ ꯑꯩꯈꯣꯏꯒꯤ ꯑꯦꯗꯃꯤꯅꯤꯁꯇ꯭ꯔꯦꯇꯤꯞ ꯀꯃꯤꯇꯤꯒꯤ ꯃꯇꯥꯡꯗꯅ ꯃꯥꯡꯗ ꯊꯣꯛꯂꯛꯑꯒ ꯂꯥꯛꯄ ꯈꯣꯏꯕ ꯇꯧꯔꯒ ꯃꯨꯟꯅꯅꯕ ꯍꯣꯠꯅꯩ꯫ ꯑꯗꯨꯝꯂꯕ ꯈꯨꯗꯣꯡꯆꯥꯕ ꯂꯧꯕ ꯀꯥꯟꯗꯅ ꯃꯥꯡꯗ ꯊꯣꯛꯑꯦ꯫ ꯑꯗꯨꯒ ꯁꯤꯒꯨꯝꯕ ꯂꯥꯏꯕꯛ ꯊꯤꯕ ꯅꯦꯆꯔꯦꯜ ꯀꯂꯥꯃꯤꯇꯤꯁ ꯂꯥꯛꯄ ꯃꯇꯝꯗꯅ ꯈꯦꯇ꯭ꯔꯤꯒꯥꯎꯒꯤ ꯄ꯭ꯔꯖꯥ ꯃꯈꯩꯒꯤ ꯑꯋꯥꯕ ꯃꯥꯌꯣꯛꯅꯗ꯭ꯔꯤꯉꯩꯗ, ꯑꯋꯥꯕ ꯃꯥꯌꯣꯛꯅꯔꯕ ꯃꯇꯨꯡꯗꯁꯨ, ꯑꯣꯔ ꯊꯣꯛꯇ꯭ꯔꯤꯉꯩ, ꯃꯥꯌꯣꯛꯅꯗ꯭ꯔꯤꯉꯩꯗꯁꯨ ꯃꯣꯏꯅ ꯃꯥꯡ ꯊꯥꯔꯒ ꯊꯣꯛꯂꯛꯑꯒ ꯃꯇꯦꯡ ꯄꯥꯡꯕꯗꯤ ꯑꯃꯐꯥꯎꯕ ꯎꯗꯦ꯫ ꯖꯁ ꯄ꯭ꯔꯣꯄꯥꯒꯟꯗꯥ ꯈꯛꯇꯅꯤ ꯇꯧꯔꯤꯕ꯫ ꯑꯗꯨꯅ ꯅꯦꯒꯦꯇꯤꯞ ꯄ꯭ꯔꯣꯄꯥꯒꯟꯗꯥ ꯇꯧꯕꯒꯤ ꯃꯍꯨꯠꯇ ꯑꯩꯅ ꯊꯝꯖꯅꯤꯡꯕꯗꯤ, ꯑꯩꯈꯣꯏ ꯃꯈꯩ ꯈꯨꯠꯁꯝꯅꯔꯒ ꯍꯧꯖꯤꯛꯁꯤ PR ꯂꯩ, ꯑꯦꯅꯤꯃꯦꯇꯦꯗ ꯁꯁꯄꯦꯟꯁꯟꯅꯤ, ꯂꯣꯏꯅꯃꯛꯅ ꯈꯪꯅꯔꯕ ꯋꯥꯐꯝꯅꯤ꯫ ꯃꯁꯤꯗ ꯑꯩꯈꯣꯏ MLA ꯑꯣꯏꯔꯤꯕ ꯑꯩꯈꯣꯏ ꯃꯈꯩꯁꯦ ꯂꯤꯃꯤꯇꯦꯗ, ꯑꯩꯈꯣꯏꯒꯤ ꯀꯩ ꯍꯥꯏꯇꯥꯔꯦ, ꯑꯩꯈꯣꯏꯒꯤ ꯔꯤꯆ ꯑꯣꯔ ꯑꯩꯈꯣꯏꯅ ꯄꯥꯋꯔ ꯑꯦꯛꯁꯔꯁꯥꯏꯁ ꯇꯧꯕ ꯌꯥꯕ ꯖꯒꯥꯁꯦ ꯌꯥꯝꯅ ꯂꯤꯃꯤꯇꯦꯗ, ꯑꯩꯈꯣꯏꯁꯦ ꯍꯥꯏꯕꯔꯅꯦꯁꯟꯒꯤ ꯁ꯭ꯇꯦꯖꯇ ꯊꯝꯕꯒꯨꯝꯕꯅꯤ ꯑꯦꯅꯤꯃꯦꯇꯦꯗ ꯁꯁꯄꯦꯟꯁꯟ ꯍꯥꯏꯕꯁꯦ, PR ꯍꯥꯏꯕꯁꯦ꯫ ꯑꯗꯨꯅ ꯁ꯭ꯇꯦꯠ ꯒꯚꯔꯟꯃꯦꯟꯠꯅ ꯄ꯭ꯔꯣꯑꯦꯛꯇꯤꯞ ꯔꯣꯜ ꯂꯧꯔꯒ ꯋꯥꯇꯔ ꯔꯤꯁꯣꯔꯁꯦꯁ ꯗꯤꯄꯥꯔꯠꯃꯦꯟꯠꯅ ꯏꯁꯦꯡ ꯁꯦꯡꯅ ꯑꯩꯈꯣꯏꯒꯤ ꯅꯦꯁꯅꯦꯜ ꯋꯥꯇꯔ ꯀꯃꯤꯁꯟꯒꯤ ꯒꯥꯏꯗꯂꯥꯏꯟ, ꯗꯥꯝ ꯂꯩꯕ ꯖꯒꯥꯁꯤꯡ ꯑꯃꯗꯤ ꯈꯨꯡꯒꯪꯁꯤꯡ, ꯍꯥꯏꯔꯤꯕ ꯏꯁꯤꯡ ꯑꯩꯈꯣꯏꯒꯤ ꯇꯨꯔꯦꯟ ꯐꯥꯎꯔꯒ ꯆꯠꯂꯤꯕ ꯗꯥꯝꯗꯨꯅ ꯏꯐꯦꯛ ꯇꯧꯒꯗꯧꯕ ꯖꯒꯥꯁꯤꯡꯗ ꯗꯥꯝ ꯍꯥꯡꯒꯦ ꯍꯥꯏꯔꯒꯁꯨ ꯑꯩꯈꯣꯏꯒꯤ ꯗꯤꯁꯇ꯭ꯔꯤꯛ ꯑꯦꯗꯃꯤꯅꯤꯁꯇ꯭ꯔꯦꯁꯟꯗ ꯍꯥꯟꯅ ꯏꯟꯐꯣꯔꯝ ꯇꯧꯔꯒ ꯗꯤꯁꯇ꯭ꯔꯤꯛ ꯑꯦꯗꯃꯤꯅꯤꯁꯇ꯭ꯔꯦꯁꯟꯅ ꯂꯩꯔꯤꯕ ꯑꯩꯈꯣꯏꯒꯤ ꯑꯦꯔꯤꯌꯥ, ꯑꯦꯐꯦꯛ ꯇꯧꯒꯗꯧꯕ ꯑꯦꯔꯤꯌꯥꯗ ꯂꯩꯔꯤꯕ ꯄꯣꯄꯨꯂꯦꯁꯟꯁꯤꯡꯗꯨꯗ ꯍꯥꯟꯅ ꯑꯩꯈꯣꯏ ꯂꯥꯎꯗ ꯁ꯭ꯄꯤꯀꯔ ꯁꯤꯖꯤꯟꯅꯔꯒ ꯑꯦꯋꯦꯔꯅꯦꯁ ꯍꯥꯟꯅ ꯄꯤꯒꯗꯧꯕꯅꯤ꯫ ꯍꯥꯏꯔꯤꯕ ꯁꯤꯁꯇꯦꯝꯁꯦ ꯃꯅꯤꯄꯨꯔꯗꯗꯤ ꯆꯠꯅꯕ ꯎꯕ꯭ꯔꯥ ꯍꯥꯏꯔꯒꯗꯤ ꯎꯗꯦ꯫ ꯇꯧꯅꯤꯡ ꯇꯧꯅꯤꯡꯕ ꯑꯩꯈꯣꯏꯒꯤ EE ꯑꯃꯅꯁꯨ, SO ꯑꯃꯅꯁꯨ, AE ꯑꯃꯅꯁꯨ ꯄꯪꯆꯥꯎꯗ ꯆꯥꯎꯔꯒ ꯂꯩꯕ, ꯑꯗꯨꯒ ꯇꯦꯛꯅꯣꯀ꯭ꯔꯦꯠ ꯑꯃꯗꯤ ꯕ꯭ꯌꯨꯔꯣꯀ꯭ꯔꯦꯠ ꯃꯈꯩꯁꯤꯅ ꯇꯦꯕꯜꯗ ꯐꯝꯃꯒ ꯁꯨꯞꯅꯒꯤ ꯁꯤꯒꯅꯦꯆꯔ ꯈꯛ ꯇꯧꯅꯅꯕ ꯅꯠꯇ꯭ꯔꯒꯅ ꯐꯥꯏꯜꯁꯦ ꯑꯩꯈꯣꯏꯒꯤ ꯄꯥꯁ ꯑꯣꯟ ꯇꯧꯅꯅꯕ, ꯑꯩꯈꯣꯏꯒꯤ ꯕꯣꯜ ꯀꯥꯎꯕꯤ ꯁꯥꯟꯅꯅꯕ, ꯑꯃꯗꯒꯤ ꯑꯃꯗ ꯏꯟꯁꯤꯟꯕ, ꯑꯃꯗꯒꯤ ꯑꯃꯗ ꯇꯩꯁꯟꯅꯅꯕ ꯂꯩꯕ ꯅꯠꯇꯦ꯫ ꯃꯈꯣꯏꯗꯤ ꯊꯕꯛ ꯆꯪꯈ꯭ꯔꯒ 60 ꯌꯔꯁ ꯐꯥꯎꯕꯁꯦ ꯔꯤꯇꯥꯌꯔ ꯇꯧꯗ꯭ꯔꯤ ꯐꯥꯎꯕꯗꯤ ꯑꯗꯨꯝ ꯑꯣꯐꯤꯁꯤꯌꯦꯜ ꯑꯣꯏꯔꯒ ꯂꯩꯒꯅꯤ, ꯑꯣꯐꯤꯁꯥꯔ ꯑꯣꯏꯔꯒ ꯂꯩꯒꯅꯤ ꯍꯥꯏꯕꯒꯤ ꯃꯑꯣꯡꯒꯨꯝ ꯊꯧꯁꯥꯗꯕꯁꯤ ꯇꯧꯍꯟꯅꯤꯡꯗꯦ꯫ ꯃꯔꯝꯗꯤ ꯏꯂꯦꯛꯇꯦꯗ ꯔꯤꯄ꯭ꯔꯖꯦꯟꯇꯦꯇꯤꯚ ꯑꯩꯈꯣꯏꯗꯤ every 5 years we go to the public and we give the toughest exam. ꯄ꯭ꯔꯖꯥꯅ ꯌꯥꯗ꯭ꯔꯒꯗꯤ ꯐꯅꯌꯥꯝꯅ ꯊꯕꯛ ꯇꯧꯔꯁꯨ ꯑꯣꯔ ꯇꯧꯗ꯭ꯔꯁꯨ, ꯍꯥꯏꯕꯗꯤ ꯄ꯭ꯔꯖꯥꯅ ꯌꯥꯗ꯭ꯔꯒꯗꯤ ꯑꯩꯈꯣꯏꯁꯦ ꯃꯩ ꯊꯤꯒꯗꯧꯔꯤꯕꯅꯤ, ꯗꯦꯃꯣꯀ꯭ꯔꯦꯁꯤꯒꯤ ꯈ꯭ꯋꯥꯏꯗꯒꯤ ꯐꯖꯕꯁꯦ꯫ ꯇꯧꯕꯇꯕꯨ ꯇꯦꯛꯅꯣꯀ꯭ꯔꯦꯠ ꯑꯃꯗꯤ ꯕ꯭ꯌꯨꯔꯣꯀ꯭ꯔꯦꯠ ꯂꯩꯔꯤꯕꯁꯤꯡꯁꯤꯗꯤ ꯂꯥꯏꯕꯛ ꯊꯤꯕꯗꯤ ꯃꯈꯣꯏꯗ ꯑꯩꯈꯣꯏꯒꯤ ꯁꯦꯟꯁ ꯑꯣꯐ ꯑꯩꯈꯣꯏꯒꯤ ꯍꯥꯏꯇꯥꯔꯦ ꯔꯦꯁꯄꯣꯟꯁꯤꯕꯤꯂꯤꯇꯤꯁꯤ ꯌꯥꯝꯅ ꯋꯥꯠꯄꯒꯤ ꯑꯩꯈꯣꯏꯒꯤ ꯔꯦꯗ ꯇꯦꯄꯤꯖꯝꯗ ꯍꯦꯟꯅ ꯀꯩ ꯍꯥꯏꯇꯥꯔꯦ ꯂꯧꯔꯒ ꯂꯩꯕ ꯑꯗꯨꯒꯤ ꯃꯑꯣꯡ ꯎꯗꯕ ꯅꯠꯇꯦ꯫ ꯑꯗꯨꯅ ꯂꯥꯁꯠꯂꯤ ꯑꯩꯅ ꯑꯄꯤꯜ ꯇꯧꯖꯅꯤꯡꯕꯗꯤ ꯋꯥꯇꯔ ꯔꯤꯁꯣꯔꯁꯦꯁ ꯗꯤꯄꯥꯔꯠꯃꯦꯟꯠ ꯑꯃꯗꯤ ꯒꯕꯔꯅꯔ ꯏꯟ ꯀꯥꯎꯟꯁꯤꯜꯅ ꯁ꯭ꯄꯤꯁꯦꯜ ꯑꯦꯇꯦꯟꯁꯟ ꯄꯤꯔꯒ ꯍꯥꯏꯔꯤꯕ ꯏꯔꯤꯟ ꯑꯃꯗꯤ ꯀꯣꯡꯕ ꯇꯨꯔꯦꯟ ꯑꯅꯤꯁꯤꯒꯤ ꯃꯔꯨꯑꯣꯏꯅ ꯍꯧꯖꯤꯛ ꯍꯧꯖꯤꯛ ꯑꯩꯈꯣꯏ ꯍꯟꯖꯟ ꯍꯟꯖꯟ ꯏꯁꯤꯡ ꯏꯆꯥꯎ ꯃꯥꯌꯣꯛꯅꯔꯤꯕ ꯑꯃꯗꯤ ꯈꯨꯗꯣꯡꯊꯤꯕ ꯅꯪꯂꯤꯕ ꯖꯒꯥꯁꯤꯡꯁꯤ ꯑꯊꯨꯕꯗ ꯁꯦꯝꯖꯤꯟ ꯁꯥꯖꯤꯟꯕꯤꯕ ꯑꯃꯗꯤ ꯂꯩꯕꯥꯛ ꯄꯦꯛꯄ ꯌꯥꯏꯒ ꯌꯥꯗꯦꯒ ꯍꯥꯏꯕꯗꯤ ꯏꯁꯤꯡ ꯆꯥꯎꯈꯠꯂꯛꯑꯒ ꯏꯁꯤꯡ ꯊꯨꯝꯕ ꯍꯧꯔꯛꯀꯥꯟꯗꯅ ꯔꯦꯗ ꯁꯣꯏꯜ, ꯑꯩꯈꯣꯏꯒꯤ ꯔꯤꯖꯥꯔꯚ ꯐꯣꯔꯦꯁ ꯑꯦꯔꯤꯌꯥ ꯑꯣꯏꯔꯁꯨ ꯔꯦꯗ ꯁꯣꯏꯜ ꯂꯧꯕ ꯌꯥꯕ, ꯏꯁꯤꯡ ꯍꯟꯊꯈ꯭ꯔꯒ ꯂꯩꯔꯥꯏ ꯐꯥꯎꯕ ꯐꯖꯅ ꯅꯤꯡꯊꯤ ꯅꯨꯡꯉꯥꯏꯅ ꯁꯦꯝꯕ ꯂꯣꯏꯗ꯭ꯔꯤꯉꯩꯗ ꯔꯦꯗ ꯁꯣꯏꯜ ꯂꯧꯕꯁꯦ ꯍꯦꯛꯇ ꯊꯤꯡꯖꯤꯟꯈꯤꯕ, ꯑꯗꯨꯒ ꯂꯩꯕꯥꯛ ꯄꯦꯛꯐꯝꯁꯨ ꯄꯤꯗꯕ, ꯄꯤꯔꯒꯅ 25 ꯀꯤꯂꯣꯃꯤꯇꯔꯁ ꯑꯣꯔ 30 ꯀꯤꯂꯣꯃꯤꯇꯔꯁ ꯆꯠꯂꯒ ꯂꯩꯕꯥꯛ ꯄꯦꯛꯎ ꯍꯥꯏꯕ, ꯁꯤ ꯌꯥꯝꯅ ꯐꯤꯖꯤꯕꯜ ꯑꯣꯏꯗꯕ, ꯌꯥꯝꯅ ꯑꯩꯈꯣꯏꯒꯤ ꯍꯦꯟꯗꯤꯀꯦꯞ ꯑꯣꯏꯕ, ꯑꯩꯈꯣꯏꯒꯤ ꯃꯑꯣꯡ ꯃꯔꯤꯟ ꯇꯥꯗꯕ, ꯅꯤꯌꯝ ꯆꯥꯗꯕ ꯄꯣꯠꯁꯛ ꯑꯃꯈꯛꯅꯤ ꯍꯥꯏꯅ ꯑꯩ ꯊꯝꯖꯅꯤꯡꯉꯤ꯫ ꯑꯗꯨꯅ ꯃꯁꯤꯒꯨꯝꯕꯁꯤ ꯀꯔꯦꯛꯇꯤꯞ ꯃꯦꯖꯔꯁ ꯂꯧꯔꯒ ꯕꯥꯔꯨꯅꯤ ꯍꯤꯜ ꯔꯤꯖꯥꯔꯚ ꯐꯣꯔꯦꯁ ꯔꯦꯟꯖ ꯑꯣꯏꯔꯤꯕ ꯕꯥꯔꯨꯅꯤ ꯍꯤꯜ ꯑꯣꯔ ꯆꯤꯡꯈꯩ ꯆꯤꯡꯒꯤ ꯔꯦꯟꯖꯁꯤꯒ ꯀꯅꯦꯛ ꯑꯣꯏꯗꯕ, ꯗꯤꯁꯀꯅꯦꯛꯇꯦꯠ ꯑꯣꯏꯕ ꯑꯩꯈꯣꯏꯒꯤ ꯎꯌꯣꯛ ꯑꯆꯧꯕꯒꯤ ꯆꯤꯡ ꯃꯣꯜ ꯍꯤꯜꯁ ꯍꯥꯏꯕ ꯇꯥꯔꯦ꯫ ꯑꯁꯤꯒꯨꯝꯕ ꯃꯣꯜ ꯍꯤꯜꯁꯤ ꯗꯤꯅꯣꯇꯤꯐꯥꯏ ꯇꯧꯔꯒ ꯑꯩꯈꯣꯏꯒꯤ ꯔꯤꯖꯥꯔꯚ ꯐꯣꯔꯦꯁꯇ ꯆꯟꯐꯝ ꯁꯨꯡꯊꯣꯛ ꯊꯣꯛꯇꯕ꯭ꯔꯥ ꯍꯥꯏꯅ ꯈꯜꯂꯤ, ꯇꯦꯛꯅꯤꯀꯦꯜꯂꯤ ꯁ꯭ꯄꯤꯀꯤꯡ꯫ ꯑꯗꯨꯅ ꯑꯁꯤꯒꯨꯝꯕꯁꯤ ꯑꯩꯈꯣꯏꯒꯤ ꯅꯣꯠ ꯑꯣꯟꯂꯤ ꯏꯔꯤꯟ ꯇꯨꯔꯦꯟ ꯑꯣꯔ ꯀꯣꯡꯕ ꯇꯨꯔꯦꯟ ꯈꯛ ꯅꯠꯇꯅ ꯇꯣꯉꯥꯟ ꯇꯣꯉꯥꯟꯕ ꯏꯝꯐꯥꯜ ꯇꯨꯔꯦꯟ ꯑꯣꯏꯕ ꯌꯥꯏ, ꯅꯠꯇ꯭ꯔꯒ ꯃꯅꯥꯛ ꯅꯛꯄꯗ ꯂꯩꯔꯤꯕ ꯇꯨꯔꯦꯟ ꯇꯣꯔꯕꯥꯟꯒꯤ ꯈꯣꯡꯅꯨꯡ ꯑꯩꯈꯣꯏꯒꯤ ꯏꯁꯇꯔꯟ ꯋꯦꯁꯇꯔꯟ ꯕꯣꯠ ꯁꯥꯏꯠꯇ ꯇꯥꯔꯤꯕ ꯄꯣꯄꯨꯂꯦꯁꯟ ꯃꯈꯩꯁꯤꯗ ꯐ꯭ꯂꯠꯀꯤ ꯑꯋꯥꯕ ꯃꯥꯌꯣꯛꯅꯔꯛꯇ꯭ꯔꯤꯉꯩꯗ ꯃꯥꯌꯣꯛꯅꯗꯅꯕꯒꯤꯗꯃꯛꯇ ꯑꯩꯈꯣꯏꯒꯤ ꯇꯨꯔꯦꯟ ꯈꯣꯡꯕꯥꯟꯁꯤꯡ ꯁꯦꯝꯖꯤꯟꯕꯗ ꯁꯤꯖꯤꯟꯅꯕ ꯌꯥꯍꯟꯐꯝ ꯊꯣꯛꯄ꯭ꯔꯥ ꯍꯥꯏꯅ ꯈꯜꯂꯤ꯫ ꯃꯔꯝꯗꯤ life and properties of public is more important than just conserving a mole hill. ꯑꯗꯨ ꯈꯛꯇꯅꯦ ꯑꯩꯅ ꯍꯥꯏꯖꯅꯤꯡꯕ꯫ ꯑꯗꯨꯒ ꯑꯔꯣꯏꯕꯗ ꯑꯩꯈꯣꯏ ꯈꯦꯇ꯭ꯔꯤꯒꯥꯎꯗ ꯂꯩꯃꯤꯟꯅꯔꯤꯕ ꯑꯩꯈꯣꯏ ꯄ꯭ꯔꯖꯥ ꯃꯈꯩꯁꯦ ꯑꯦꯋꯦꯛ ꯑꯣꯏꯕꯒꯤ ꯃꯇꯝꯗꯨ ꯆꯞ ꯆꯥꯔꯦ꯫ ꯃꯔꯝꯗꯤ ꯅꯞꯁꯥꯒꯤ ꯆꯦꯡ, ꯑꯦꯛꯖꯥꯝꯄꯜ ꯑꯃꯈꯛꯇꯪ ꯄꯨꯁꯜꯂꯛꯑꯝꯒꯦ꯫ ꯅꯞꯁꯥꯒꯤ ꯆꯦꯡꯁꯦ ꯊꯥ ꯈꯨꯗꯤꯡꯒꯤ ꯌꯦꯟꯒꯗꯕꯗꯨ ꯈꯦꯇ꯭ꯔꯤꯒꯥꯎꯗꯗꯤ ꯂꯥꯁ 1 ꯌꯔ, 1.5 ꯌꯔꯁꯤꯗ ꯊꯥ 5-6ꯀꯤ ꯆꯦꯡ ꯌꯦꯟꯗꯦ꯫ ꯆꯦꯡ ꯐꯪꯗꯦ꯫ ꯇꯧꯕꯇꯕꯨ ꯕꯦꯅꯤꯐꯤꯁꯔꯤ ꯃꯈꯩꯁꯦ ꯀꯝꯄ꯭ꯂꯦꯟ ꯇꯧꯗꯦ꯫ ꯀꯝꯄ꯭ꯂꯦꯟ ꯇꯧꯔꯁꯨ ꯑꯣꯐꯤꯁꯤꯌꯦꯜꯅ ꯏꯟꯚꯦꯁꯇꯤꯒꯦꯁꯟꯒꯤ, ꯏꯟꯀ꯭ꯋꯥꯏꯔꯤꯒꯤ ꯃꯤꯡꯗ ꯂꯥꯛꯑꯒ ꯙꯞ ꯇꯧꯕꯤꯔꯝꯃꯦ꯫ ꯃꯁꯤ ꯑꯩꯈꯣꯏꯒꯤ ꯇꯣꯞ ꯗꯨꯁꯔꯥꯗ ꯊꯦꯡꯅꯔꯕ, ꯂꯥꯏꯐ ꯑꯦꯛꯖꯥꯝꯄꯜ ꯊꯦꯡꯅꯔꯕ, ꯑꯃꯗꯤ ꯈꯦꯇ꯭ꯔꯤ ꯃꯌꯥꯏ ꯂꯩꯀꯥꯏꯗ ꯂꯥꯏꯐ ꯑꯦꯛꯖꯥꯝꯄꯜ ꯊꯦꯡꯅꯔꯕ ꯀꯩ ꯑꯃꯈꯛꯅ ꯑꯩꯉꯣꯟꯗ ꯂꯥꯛꯄ, ꯑꯩꯒꯤ ꯅꯣꯂꯦꯖꯇ ꯄꯤꯔꯛꯄ꯫ ꯑꯗꯨꯅ ꯍꯟꯗꯛꯀꯤ ꯆꯍꯤꯒꯤ ꯖꯨꯂꯥꯏ ꯑꯃꯗꯤ ꯑꯣꯒꯁꯀꯤ ꯆꯦꯡ ꯌꯦꯟꯈꯤꯗ꯭ꯔꯤ꯫ ꯍꯥꯏꯗꯤ ꯍꯧꯈꯤꯕ ꯃꯈꯩꯗꯨ ꯂꯣꯏ ꯇꯣꯛꯊꯣꯛꯑꯒ ꯂꯦꯇꯦꯁ ꯉꯔꯥꯡ ꯅꯍꯥꯟ ꯍꯟꯒꯠꯅ ꯌꯦꯡꯕ ꯀꯥꯟꯗ꯫ ꯑꯗꯨꯅ ꯁꯤꯒꯨꯝꯕ ꯐꯤꯌꯔ ꯄ꯭ꯔꯥꯏꯁ ꯁꯣꯞ ꯑꯦꯖꯦꯟꯒꯤ ꯃꯇꯝ ꯂꯣꯏꯔ ꯐꯥꯎꯕꯗ ꯑꯗꯨꯝ ꯊꯥꯖꯤꯜꯂꯒ, ꯐꯥꯖꯤꯜꯂꯒ, ꯄꯨꯟꯁꯤꯜꯂꯒ ꯃꯈꯣꯏꯗ ꯑꯗꯨꯝ ꯀꯟꯇꯤꯅ꯭ꯌꯨ ꯇꯧꯍꯟꯒꯅꯤ ꯍꯥꯏꯕꯅꯆꯤꯡꯕ, ꯅꯠꯇ꯭ꯔꯒꯅ ꯕꯦꯅꯤꯐꯤꯁꯔꯤ ꯃꯈꯩꯁꯦ ꯗꯝꯀꯥ ꯇꯧꯔꯒ ꯀꯤꯍꯟ ꯈꯪꯍꯜꯂꯒ ꯑꯩꯈꯣꯏꯒꯤ ꯅꯞꯁ, ꯁꯤꯒꯨꯝꯕ ꯃꯈꯩꯁꯦ ꯁꯤꯁꯨ ꯑꯩ ꯒꯕꯔꯅꯔ ꯏꯟ ꯀꯥꯎꯟꯁꯤꯜꯕꯨ ꯌꯦꯡꯁꯤꯜꯍꯟꯅꯤꯡꯉꯤ꯫ ꯑꯃꯗꯤ ꯁꯤꯒꯨꯝꯕ ꯃꯈꯩꯁꯦ ꯄ꯭ꯔꯖꯥ ꯃꯈꯩꯁꯨ ꯑꯦꯋꯦꯛ ꯑꯣꯏꯕꯒꯤ ꯃꯇꯝ ꯑꯣꯏꯔꯦ꯫ ꯁꯨꯝ ꯇꯨꯝꯁꯜꯂꯒ ꯍꯤꯞꯆꯜꯂꯒ ꯅꯦꯒꯦꯇꯤꯚ ꯄ꯭ꯔꯣꯄꯥꯒꯟꯗꯥ ꯁꯥꯟꯅꯕ ꯈꯔꯅ ꯁꯨꯝ ꯊꯃꯥꯏꯔꯒ ꯆꯠꯈꯤꯕ ꯇꯥꯔꯒꯗꯤ Khetrigao will never be a developed assembly constituency꯫ ꯑꯗꯨꯅ ꯑꯩꯈꯣꯏ ꯃꯈꯩꯁꯦ ꯄꯨꯟꯅ ꯍꯣꯠꯅꯃꯤꯟꯅꯔꯒ ꯑꯩꯅ MLA ꯑꯣꯏꯔꯤ ꯍꯥꯏꯗꯨꯅ ꯇꯨꯃꯤꯟꯅ ꯐꯝꯃꯒ ꯂꯩꯊꯣꯛꯄꯩꯗꯨꯗꯤ ꯑꯩ ꯉꯁꯤꯐꯥꯎ ꯇꯧꯗꯦ꯫ In each and every stepꯇ ꯑꯩ ꯁꯔꯨꯛ ꯌꯥꯔꯒ ꯄ꯭ꯔꯖꯥꯒ ꯈꯣꯡ ꯊꯥꯡꯃꯤꯟꯅꯔꯒ ꯆꯠꯂꯤ ꯑꯃꯗꯤ ꯈꯦꯇ꯭ꯔꯤꯒꯥꯎ ꯆꯥꯎꯈꯠꯍꯟꯅꯕ ꯍꯣꯠꯅꯕꯗ ꯃꯇꯝ ꯂꯩꯕ ꯈꯤꯕꯤꯛꯇ ꯑꯃꯗꯤ ꯑꯩꯅ ꯍꯤꯡꯉꯤꯕ ꯃꯈꯩ ꯑꯩꯒꯤ ꯑꯉꯝꯕ ꯃꯇꯦꯡ ꯇꯧꯔꯒ ꯑꯃꯗꯤ ꯊꯕꯛ ꯇꯧꯔꯒ ꯑꯗꯨꯃꯛ ꯆꯠꯀꯅꯤ꯫